ꯑꯍꯥꯟꯕꯃꯛꯇꯗ ꯃꯤꯔꯦꯜꯒꯤ ꯃꯤꯡꯁꯦꯜ ꯌꯨꯇ꯭ꯌꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛ ꯊꯋꯥꯏ ꯑꯗꯨꯒꯤ ꯄꯣꯠꯂꯣꯏꯐꯝ ꯋꯥꯔꯤ ꯑꯁꯤꯒꯤ 5ꯁꯨꯕ ꯁꯔꯨꯛ ꯄꯨꯗꯨꯅ ꯂꯥꯛꯆꯔꯦ꯫ ꯋꯥꯔꯤ ꯑꯁꯤꯕꯨ ꯏꯕꯤꯔꯛꯄ ꯇꯥꯡꯕꯤ ꯒꯨꯔꯨꯃꯌꯨꯝ꯫ ꯃꯌꯥꯝꯅ ꯋꯥꯔꯤ ꯑꯁꯤ ꯇꯥꯗ꯭ꯔꯤꯉꯩꯒꯤ ꯃꯃꯥꯡ ꯑꯣꯏꯅꯅ ꯃꯌꯥꯝꯅ ꯅꯨꯡꯁꯤꯕꯤꯗꯨꯅ ꯆꯦꯅꯦꯜ ꯑꯁꯤꯕꯨ ꯁꯕꯁꯀ꯭ꯔꯥꯏꯕ ꯇꯧꯕꯤꯌꯨ, ꯁꯦꯌꯔ ꯇꯧꯕꯤꯌꯨ ꯑꯃꯁꯨꯡ ꯃꯌꯥꯝꯒꯤ ꯃꯣꯠ ꯀꯃꯦꯟꯗ ꯍꯥꯏꯕꯤꯔꯝꯃꯨ꯫ ꯍꯧꯖꯤꯛ ꯋꯥꯔꯤ ꯑꯁꯤ ꯃꯌꯥꯝ ꯄꯨꯟꯅ ꯇꯥꯃꯤꯟꯅꯔꯁꯤ꯫ ꯐꯔꯦ, ꯅꯪ ꯉꯝꯕ ꯑꯣꯏꯖꯔꯣ, ꯑꯗꯨꯕꯨ ꯅꯨꯃꯤꯠ ꯅꯤꯅꯤꯒꯤ ꯃꯇꯝ ꯈꯛꯇꯅꯤ ꯅꯉꯣꯟꯗ ꯑꯩꯅ ꯄꯤꯔꯤꯕ ꯑꯁꯦ꯫ ꯅꯨꯃꯤꯠ ꯅꯤꯅꯤ ꯁꯨꯕ ꯅꯨꯃꯤꯠ ꯑꯗꯨꯗ ꯑꯩꯅ ꯅꯪꯕꯨ ꯂꯧꯕ ꯂꯥꯛꯀꯅꯤ꯫ ꯏꯃꯣ, ꯑꯁꯨꯝ ꯍꯥꯏꯔꯝꯂꯒ ꯊꯋꯥꯏ ꯑꯗꯣ ꯃꯥꯡꯈ꯭ꯔꯦ꯫ ꯊꯥꯖꯒꯤ ꯊꯋꯥꯏ ꯑꯗꯨ ꯅꯤꯡꯉꯝꯗꯕ ꯑꯃꯗꯤ ꯂꯃꯟ ꯈꯨꯝꯅꯤꯡꯕꯅ ꯂꯩꯇꯥꯐꯝ ꯈꯪꯂꯝꯗꯦ꯫ ꯊꯥꯖꯒꯤ ꯊꯋꯥꯏꯅ ꯍꯟꯊꯅ ꯌꯦꯡꯂꯨꯕꯗꯗꯤ ꯃꯥꯒꯤ ꯇꯩꯕꯪ ꯍꯛꯆꯥꯡꯗ ꯀꯣꯟꯗꯨꯅ ꯀꯞꯅ ꯂꯥꯎꯅꯔꯤꯕ ꯑꯗꯣ ꯎꯔꯝꯃꯤ꯫ ꯃꯃꯥꯅ ꯇꯦꯡꯊꯥꯗꯨꯅ ꯃꯥꯕꯨ ꯀꯧꯗꯨꯅ ꯀꯞꯆꯕ ꯑꯗꯨ ꯎꯕꯗ ꯊꯥꯖ ꯂꯩꯇꯥꯐꯝ ꯈꯪꯗ꯭ꯔꯦ꯫ ꯃꯃꯥꯒꯤ ꯃꯅꯥꯛꯇ ꯐꯝꯗꯨꯅ ꯑꯃꯗꯤ ꯃꯥꯒꯤ ꯊꯋꯥꯏ ꯌꯥꯎꯗ꯭ꯔꯕ ꯍꯛꯆꯥꯡ ꯑꯗꯨꯕꯨ ꯌꯦꯡꯗꯨꯅ ꯀꯞꯆꯔꯤ꯫ ꯊꯥꯖ ꯄꯟꯊꯕ ꯇꯧꯗꯨꯅ ꯀꯣꯔꯧꯍꯟꯕꯒꯤ ꯃꯅꯥꯛꯇ ꯂꯥꯛꯂꯦ꯫ ꯃꯇꯝ ꯑꯗꯨꯗ ꯀꯣꯔꯧꯍꯟꯕ ꯇꯨꯝꯕꯗꯤ ꯇꯨꯝꯂꯝꯗꯦ, ꯑꯗꯨꯕꯨ ꯀꯥꯡꯈꯟ ꯈꯟꯕꯅꯤꯅ ꯊꯥꯖꯒꯤ ꯊꯋꯥꯏ ꯑꯗꯨꯅ ꯀꯔꯤꯁꯨ ꯎꯄꯥꯏ ꯂꯩꯔꯝꯗꯦ꯫ ꯊꯥꯖꯒꯤ ꯊꯋꯥꯏ ꯑꯗꯨꯅ ꯃꯤꯠꯅ ꯀꯨꯞꯄꯗ ꯌꯧꯅꯤꯡꯕ ꯃꯐꯝ ꯑꯃꯗ ꯍꯦꯛꯇ ꯌꯧꯕ ꯉꯝꯕꯅꯤ꯫ ꯊꯋꯥꯏ ꯑꯗꯨꯅ ꯀꯣꯔꯧꯒꯤ ꯅꯥꯀꯟꯗ ꯂꯩꯔꯤꯕ ꯆꯧꯀ꯭ꯔꯤ ꯑꯗꯨꯗ ꯐꯝꯗꯨꯅ ꯂꯩꯔꯤ, ꯑꯗꯨꯕꯨ ꯀꯣꯔꯧꯍꯟꯕ ꯊꯥꯖꯔꯣꯝꯗ ꯌꯦꯡꯂꯨꯕ ꯇꯧꯗꯦ꯫ ꯊꯥꯖ ꯃꯥꯕꯨ ꯎꯖꯅꯕ ꯍꯥꯏꯗꯨꯅ ꯀꯣꯏꯅ ꯄꯥꯏꯕ ꯍꯧꯔꯛꯏ꯫ ꯀꯣꯔꯧ ꯀꯔꯤꯒꯨꯝꯕ ꯃꯔꯤꯡ ꯃꯔꯥꯡ ꯑꯃ ꯄꯥꯏꯔꯤꯕ ꯑꯗꯣ ꯎꯔꯛꯂꯝꯃꯤ꯫ ꯀꯔꯤꯅꯣꯃ ꯏꯇꯧ ꯇꯧꯏ ꯈꯟꯗꯨꯅ ꯍꯥꯏꯐꯦꯠ ꯀꯥꯡꯈꯜ ꯑꯗꯣ ꯍꯥꯏꯗꯣꯛꯂꯒ ꯌꯦꯡꯂꯨꯕꯗꯅꯤ ꯊꯥꯖ ꯃꯤꯀꯨꯞ ꯑꯗꯨꯗ ꯃꯍꯥꯛꯀꯤ ꯆꯧꯀ꯭ꯔꯤ ꯑꯗꯨꯗ ꯐꯝꯗꯨꯅ ꯂꯩꯈ꯭ꯔꯦ꯫ ꯍꯧꯖꯤꯛꯇꯤ ꯀꯣꯔꯧ ꯊꯥꯖꯒꯤ ꯃꯃꯥꯏ ꯀꯣꯛꯇꯒꯤꯅ ꯇꯣꯟ ꯐꯥꯎ ꯌꯦꯡꯉꯛꯏ꯫ ꯀꯣꯔꯧꯅ ꯈꯜꯂꯤ, ꯀꯔꯤꯅꯣ ꯑꯩꯒꯤ ꯃꯤꯠ ꯑꯅꯤ ꯑꯁꯤꯅ ꯎꯔꯤꯕ ꯑꯁꯤꯕꯣ? ꯑꯁꯤ ꯍꯥꯏꯗꯨꯅ ꯃꯃꯤꯠ ꯑꯗꯣ ꯅꯣꯏꯔꯒ ꯑꯃꯨꯛ ꯌꯦꯡꯉꯛꯏ꯫ ꯍꯧꯖꯤꯛꯇꯤ ꯇꯁꯦꯡꯅ ꯎꯔꯛꯂꯦ ꯊꯥꯖꯒꯤ ꯐꯖꯔꯕ ꯁꯛꯇꯝ ꯑꯗꯣ꯫ ꯑꯗꯨꯕꯨ ꯀꯣꯔꯧ ꯃꯥꯒꯤ ꯋꯥꯈꯜꯅꯔ ꯍꯥꯏꯗꯨꯅ ꯃꯆꯤꯟ ꯊꯣꯛꯅ ꯍꯥꯏꯔꯛꯏ, ꯊꯥꯖ, ꯃꯤꯀꯨꯞ ꯈꯨꯗꯤꯡ ꯀꯔꯤꯒꯤꯅꯣ ꯑꯩꯅ ꯅꯪꯇꯕꯨ ꯅꯤꯡꯁꯤꯡꯗꯨꯅ ꯂꯩꯔꯤꯕ, ꯃꯤꯠꯃꯥꯡ ꯑꯁꯤꯗ ꯅꯪꯇꯕꯨ ꯎꯗꯨꯅ ꯂꯩꯔꯤꯕ ꯑꯁꯦ? ꯊꯥꯖ, ꯅꯪ ꯐꯠꯃꯟꯗꯦꯀꯣ꯫ ꯑꯩꯒꯤ ꯑꯋꯥꯕꯁꯦ ꯎꯔꯗꯤ ꯅꯪ ꯂꯥꯛꯑꯣꯕ ꯑꯩꯒꯤ ꯅꯥꯛ ꯑꯁꯤꯗ꯫ ꯋꯥꯍꯩ ꯑꯁꯤ ꯇꯥꯕꯗ ꯊꯥꯖꯒꯤ ꯊꯋꯥꯏ ꯑꯗꯣ ꯀꯞꯆꯔꯝꯃꯤ ꯑꯃꯁꯨꯡ ꯑꯁꯨꯝꯅ ꯍꯥꯏꯔꯛꯏ, ꯗꯥ ꯀꯣꯔꯧ, ꯅꯃꯥꯡꯗ ꯂꯩꯔꯤꯕ ꯑꯩꯁꯦ ꯅꯪꯒꯤ ꯋꯥꯈꯜ ꯅꯠꯇꯤꯌꯦ꯫ ꯗꯥ ꯀꯣꯔꯧ, ꯑꯩ ꯅꯪꯕꯨ ꯅꯨꯡꯁꯤꯌꯦ, ꯅꯪꯕꯨ ꯊꯥꯗꯣꯛꯂꯣꯏꯌꯦ꯫ ꯋꯥꯍꯩ ꯑꯁꯤ ꯇꯥꯕꯗ ꯀꯣꯔꯧ ꯉꯛꯄꯅ ꯈꯝ ꯊꯦꯡꯂꯝꯃꯤ꯫ ꯊꯥꯖ ꯋꯥ ꯃꯈꯥ ꯇꯥꯔꯛꯂꯦ꯫ ꯅꯣꯡꯗꯝꯕ ꯃꯥꯒꯤ ꯅꯣꯡꯗꯝ ꯈꯣꯜꯅ ꯑꯁꯨꯝꯅ ꯊꯣꯛꯎ ꯇꯝꯂꯝꯂꯦ꯫ ꯊꯥꯖꯅ ꯊꯣꯛꯈꯤꯕ ꯋꯥꯔꯤ ꯄꯨꯝꯕ ꯑꯗꯣ ꯆꯤꯊꯗꯅ ꯀꯣꯔꯧꯗ ꯇꯝꯂꯝꯃꯤ꯫ ꯋꯥꯔꯤ ꯄꯨꯝꯕ ꯑꯗꯨ ꯇꯥꯔꯕ ꯃꯇꯝꯗ ꯀꯣꯔꯧꯍꯟꯕ ꯍꯤꯛꯅ ꯀꯞꯆꯔꯛꯏ꯫ ꯊꯥꯖꯕꯨ ꯄꯨꯔꯤꯕ ꯊꯋꯥꯏ ꯑꯗꯨꯅ ꯇꯝꯂꯛꯄ ꯋꯥꯔꯤꯁꯤꯡ ꯑꯗꯨꯁꯨ ꯍꯥꯏꯔꯛꯏ꯫ ꯑꯗꯨ ꯍꯥꯏꯔꯛꯄꯗ ꯀꯣꯔꯧꯍꯟꯕꯗꯣ ꯃꯥꯏꯕ ꯑꯗꯨꯕꯨ ꯂꯃꯟꯁꯤꯡꯒꯤ ꯍꯥꯏꯗꯨꯅ ꯆꯞ ꯌꯨꯡꯅ ꯂꯦꯞꯈ꯭ꯔꯦ꯫ ꯊꯥꯖꯅ ꯑꯃꯨꯛ ꯑꯁꯨꯝꯅ ꯍꯥꯏꯔꯛꯏ, ꯃꯥꯏꯕ ꯑꯗꯨꯗꯤ ꯑꯩꯅ ꯂꯃꯟ ꯈꯨꯝꯖꯒꯦ꯫ ꯑꯗꯨꯒ ꯊꯥꯖꯒꯤ ꯊꯋꯥꯏ ꯑꯗꯨꯅ ꯑꯃꯨꯛ ꯀꯣꯔꯧꯗ ꯑꯁꯨꯝꯅ ꯍꯥꯏꯔꯝꯃꯤ, ꯅꯁꯥꯗꯒꯤ ꯏꯕꯨꯙꯧꯒꯤ ꯈ꯭ꯋꯥꯡꯆꯦꯠ ꯐꯤ ꯑꯗꯣ ꯊꯥꯗꯣꯛꯀꯅꯨꯀꯣ ꯗꯥ ꯀꯣꯔꯧ, ꯑꯗꯨ ꯆꯦꯛꯁꯤꯟꯅ ꯁꯤꯖꯤꯟꯅꯒꯗꯕꯅꯤ꯫ ꯀꯣꯔꯧꯅ ꯃꯨꯔꯨꯝ ꯁꯣꯟꯕ ꯑꯃꯗꯤ ꯍꯤꯛꯅ ꯀꯞꯄ ꯃꯈꯣꯜꯁꯤꯡ ꯑꯗꯣ ꯇꯥꯕꯗ ꯀꯣꯔꯧꯍꯟꯕꯒꯤ ꯃꯃꯥ ꯑꯗꯣ ꯃꯤꯀꯞ ꯊꯣꯛꯂꯛꯂꯦ꯫ ꯃꯃꯥꯅ ꯀꯩꯗꯧꯔꯒꯦ ꯍꯥꯏꯗꯨꯅ ꯆꯪꯉꯛꯄ ꯑꯗꯨꯗ ꯀꯣꯔꯧꯍꯟꯕ ꯑꯗꯣ ꯀꯅꯥꯒꯨꯝꯕ ꯑꯃꯒ ꯋꯥꯔꯤ ꯁꯥꯟꯅꯕꯒꯨꯝ ꯇꯧꯔꯤꯕ ꯑꯗꯣ ꯎꯔꯛꯂꯦ, ꯑꯗꯨꯕꯨ ꯃꯤꯗꯤ ꯑꯃꯠꯇ ꯎꯔꯝꯗꯦ꯫ ꯀꯣꯔꯧꯒꯤ ꯃꯃꯥ ꯆꯪꯂꯛꯄ ꯑꯗꯨꯒꯤ ꯁꯅꯤꯜ ꯐꯪꯂꯛꯄ ꯑꯗꯨꯗ ꯊꯥꯖꯒꯤ ꯊꯋꯥꯏ ꯑꯗꯨꯅ, ꯍꯌꯦꯡ ꯑꯩꯈꯣꯏꯗ ꯂꯥꯛꯑꯣ ꯏꯗꯣꯝꯆꯥ ꯏꯕꯦꯝꯍꯜꯒ, ꯍꯌꯦꯡꯗꯤ ꯑꯩ ꯂꯩꯇꯕꯒꯤ ꯄꯥꯎꯁꯨ ꯂꯥꯛꯂꯒꯅꯤ, ꯍꯌꯦꯡꯒꯤ ꯅꯨꯃꯤꯠꯇ ꯑꯩꯒꯤ ꯃꯇꯦꯡ ꯄꯥꯡꯕꯤꯌꯣ ꯑꯁꯨꯝꯅ ꯍꯥꯏꯔꯝꯃꯤ꯫ ꯍꯥꯏꯔꯝꯂꯒ ꯊꯥꯖꯒꯤ ꯊꯋꯥꯏ ꯑꯗꯣ ꯃꯥꯡꯈ꯭ꯔꯦ꯫ ꯀꯣꯔꯧꯒꯤ ꯃꯃꯥꯅ ꯃꯆꯥꯒꯤ ꯃꯇꯧ ꯑꯗꯨꯗ ꯀꯩꯗꯧꯔꯒꯦ ꯏꯆꯥꯕꯨ ꯑꯉꯥꯎꯕꯒꯨꯝ ꯆꯣꯏꯔꯣ ꯂꯣꯜꯂꯤꯕ ꯑꯗꯨꯕꯨ ꯍꯥꯏꯔꯛꯄꯗ ꯀꯣꯔꯧꯅ ꯃꯃꯥꯗ ꯀꯣꯟꯗꯨꯅ ꯀꯞꯆꯩ꯫ ꯅꯨꯡꯁꯤꯒꯤ ꯆꯩꯅ ꯊꯃꯣꯏꯗ ꯈꯝ ꯊꯦꯡꯅ ꯐꯪꯂ ꯃꯥꯜꯂꯦ꯫
ꯑꯗꯨꯕꯨ ꯋꯥꯔꯤꯁꯤꯡ ꯑꯗꯨꯕꯨꯗꯤ ꯃꯃꯥꯗ ꯈꯛ ꯇꯝꯂꯝꯗꯦ ꯍꯥꯏꯔꯝꯗꯦ ꯃꯔꯝꯗꯤ ꯃꯃꯥꯕꯨ ꯀꯤꯈꯤꯅꯤ ꯈꯟꯗꯨꯅ ꯀꯣꯔꯣꯒꯤ ꯃꯃꯥꯁꯨ ꯃꯥꯒꯤ ꯃꯆꯥꯒꯤ ꯅꯨꯡꯁꯤꯕꯤ ꯑꯗꯣ ꯀꯅꯥꯅꯣ ꯈꯪꯉꯤ ꯑꯗꯨꯕꯨ ꯃꯃꯪꯗ ꯅꯨꯡꯉꯥꯏꯇꯕ ꯀꯌꯥ ꯑꯃ ꯎꯕꯒꯤ ꯇꯧꯈꯤꯕ ꯑꯣꯏꯔꯝꯒꯅꯤ ꯍꯥꯏꯗꯨꯅ ꯈꯜꯂꯝꯃꯤ ꯑꯁꯨꯝꯅ ꯑꯁꯨꯝ ꯃꯃꯥ ꯃꯆꯥ ꯑꯍꯤꯡ ꯑꯗꯨꯃ ꯂꯦꯟꯈꯤ ꯑꯉꯟꯕ ꯑꯌꯨꯛꯀꯤ ꯃꯇꯝꯅꯤ ꯊꯦꯝꯕ ꯁꯣꯔ ꯊꯕꯦꯠ ꯊꯕꯦꯠ ꯍꯣꯟꯗꯨꯅ ꯆꯦꯜꯂꯛꯏ ꯀꯣꯔꯧꯕꯨ ꯀꯟꯅ ꯀꯟꯅ ꯀꯧꯔꯛꯂꯝꯃꯤ ꯀꯣꯔꯧ ꯃꯥꯒꯤ ꯀꯥꯗꯒꯤ ꯑꯃꯗꯤ ꯊꯋꯥꯏ ꯅꯨꯡꯉꯥꯏꯇꯅ ꯇꯞꯅ ꯈꯨꯝꯂꯛꯏ ꯏꯇꯥꯎ ꯑꯩ ꯑꯁꯤꯗ ꯂꯩꯌꯦ ꯆꯪꯉꯛꯑꯣ ꯊꯦꯝꯕ ꯆꯪꯉꯛꯏ ꯑꯗꯨꯒ ꯊꯦꯝꯕꯅ ꯍꯥꯏꯔꯛꯏ ꯏꯇꯥꯎ ꯑꯩ ꯑꯁꯤ ꯍꯥꯏꯔꯛꯄꯒ ꯀꯣꯔꯧꯅ ꯋꯥ ꯂꯣꯏ ꯐꯥꯠꯇ꯭ꯔꯤꯉꯩꯗ ꯑꯁꯨꯝꯅ ꯑꯃꯨꯛ ꯍꯥꯏꯔꯛꯏ ꯑꯩ ꯄꯨꯝꯅꯃꯛ ꯇꯥꯔꯦ ꯏꯇꯥꯎ ꯊꯦꯝꯕꯅ ꯇꯝꯗ꯭ꯔꯤꯉꯩꯗ ꯀꯣꯔꯧꯅ ꯍꯥꯟꯅ ꯈꯪꯉꯝꯕ ꯑꯁꯤꯗ ꯊꯦꯝꯕꯗꯤ ꯄꯨꯡꯉꯛ ꯉꯛꯈ꯭ꯔꯦ ꯃꯇꯝ ꯑꯁꯤꯗ ꯑꯃꯨꯛ ꯀꯣꯔꯧꯅ ꯍꯥꯏꯔꯛꯏ ꯑꯗꯣ ꯏꯇꯥꯎ ꯊꯥꯖ ꯍꯣꯏꯗ ꯑꯃꯨꯛꯇ ꯆꯠꯂꯨꯁꯦ ꯑꯩ ꯃꯈꯣꯏꯗ ꯌꯥꯝꯅ ꯆꯠꯅꯤꯡꯉꯤ ꯀꯣꯔꯧꯒꯤ ꯃꯇꯧ ꯑꯗꯨꯗ ꯆꯠꯄ ꯌꯥꯔꯣꯏ ꯍꯥꯏꯕꯁꯨ ꯉꯝꯗ꯭ꯔꯦ ꯀꯣꯔꯧ ꯃꯃꯥꯗ ꯐꯖꯅ ꯍꯥꯏꯅꯔꯒ ꯊꯣꯔꯛꯏ ꯊꯥꯖꯒꯤ ꯃꯇꯦꯡ ꯄꯥꯡꯒꯦ ꯈꯟꯗꯨꯅ ꯂꯥꯛꯄꯅ ꯑꯃꯥꯏꯕꯤꯅ ꯄꯤꯔꯛꯄ ꯏꯕꯨꯙꯧꯒꯤ ꯈ꯭ꯋꯥꯡꯁꯦꯠ ꯐꯤ ꯑꯗꯨꯁꯨ ꯄꯨꯗꯨꯅ ꯂꯥꯛꯏ ꯏꯕꯦꯝꯍꯜ ꯍꯣꯏꯒꯤ ꯏꯃꯨꯡꯒꯤ ꯃꯤꯁꯤꯡꯁꯨ ꯆꯠꯅꯕ ꯁꯦꯝ ꯁꯥꯔꯝꯃꯤ ꯊꯦꯝꯕꯒ ꯀꯣꯔꯧꯒꯁꯨ ꯄꯨꯟꯅ ꯆꯠꯃꯤꯟꯅꯔꯁꯤ ꯑꯁꯤ ꯍꯥꯏꯗꯨꯅ ꯄꯨꯟꯅ ꯊꯥꯖ ꯍꯣꯏꯗ ꯂꯥꯛꯏ ꯃꯇꯝ ꯑꯗꯨꯗ ꯊꯥꯖꯒꯤ ꯍꯛꯆꯥꯡꯗꯤ ꯄꯣꯂꯣꯏꯕ ꯂꯣꯏꯈ꯭ꯔꯕꯅꯤ ꯐꯤꯉꯧ ꯁꯦꯠꯄ ꯐꯤꯉꯧ ꯁꯦꯠꯄꯤ ꯈꯔꯁꯨ ꯂꯩꯔꯝꯃꯤ ꯃꯌꯥꯝꯗꯨꯒꯤ ꯃꯔꯛꯇ ꯊꯥꯖꯒꯤ ꯊꯋꯥꯏ ꯑꯗꯨꯁꯨ ꯌꯥꯎꯔꯤꯕꯅꯤ ꯑꯗꯨꯕꯨ ꯑꯇꯣꯞꯄ ꯀꯅꯥ ꯑꯃꯠꯇꯅ ꯎꯕ ꯅꯠꯇꯦ ꯀꯣꯔꯧ ꯃꯊꯟꯗꯅꯦ ꯎꯔꯤꯕ ꯑꯗꯣ ꯊꯥꯖꯒꯤ ꯃꯃꯥꯅ ꯃꯈꯣꯏꯒꯤ ꯃꯪꯒꯣꯜ ꯎꯈꯣꯛꯇꯦꯟ ꯑꯗꯨꯗ ꯉꯥꯗꯨꯅ ꯂꯦꯞꯄ ꯂꯩꯇ ꯃꯆꯥꯕꯨ ꯀꯧꯗꯨꯅ ꯇꯦꯡꯊꯥꯖꯔꯤ ꯑꯁꯨꯝꯅ ꯃꯇꯝꯅ ꯊꯦꯡꯖꯤꯜꯂꯛꯄꯅ ꯂꯩꯀꯥꯏꯒꯤ ꯃꯤꯁꯤꯡ ꯑꯃꯁꯨꯡ ꯑꯁꯤꯐꯝ ꯑꯁꯤꯗ ꯇꯦꯜꯂꯝꯕ ꯃꯤꯁꯤꯡꯁꯨ ꯂꯣꯏꯅ ꯆꯠꯅꯈ꯭ꯔꯦ ꯏꯕꯦꯝꯍꯜ ꯑꯃꯁꯨꯡ ꯃꯈꯣꯏꯒꯤ ꯏꯃꯨꯡꯒꯤ ꯃꯤꯁꯤꯡꯗꯤ ꯊꯥꯖ ꯍꯣꯏꯒꯤ ꯏꯃꯨꯡ ꯇꯝꯅ ꯆꯪꯈ꯭ꯔꯦ ꯃꯪꯒꯣꯜ ꯑꯗꯨꯗ ꯊꯦꯝꯕ ꯑꯃꯁꯨꯡ ꯀꯣꯔꯧ ꯐꯝꯗꯨꯅ ꯑꯗꯨꯃꯛ ꯂꯩꯔꯤ ꯇꯥꯟꯖꯥ ꯑꯗꯨꯗ ꯊꯥꯖꯒꯤ ꯊꯋꯥꯏ ꯑꯗꯨꯅ ꯃꯥꯒꯤ ꯎꯁꯤꯟ ꯁꯤꯟꯈ꯭ꯔꯤꯕ ꯂꯪ ꯑꯍꯤꯡꯕ ꯑꯗꯨꯅ ꯂꯩꯔꯤꯕ ꯍꯩꯅꯧ ꯄꯥꯝꯕꯤ ꯑꯗꯨ ꯇꯝꯅ ꯃꯥꯒꯤ ꯈꯨꯗꯣꯝꯕꯤ ꯑꯗꯣ ꯊꯤꯟꯗꯨꯅ ꯇꯥꯛꯂꯛꯏ ꯑꯌꯨꯛ ꯅꯨꯡꯊꯤꯜꯒꯤ ꯃꯇꯝꯗ ꯊꯥꯖꯒꯤ ꯊꯋꯥꯏ ꯑꯗꯣ ꯈꯣꯟꯖꯦꯜ ꯊꯣꯛꯅ ꯋꯥ ꯉꯥꯡꯕ ꯉꯝꯂꯝꯗꯦ ꯁꯨꯞꯅꯇꯪꯒꯤ ꯑꯍꯤꯡ ꯈꯛꯇꯅꯤ ꯃꯍꯥꯛꯅ ꯉꯝꯂꯤꯕ ꯑꯁꯦ ꯑꯗꯨꯒ ꯄꯥꯡꯊꯣꯛꯀꯗꯧꯔꯤꯕ ꯊꯕꯛ ꯑꯗꯨꯁꯨ ꯑꯍꯤꯡꯒꯤ ꯃꯇꯝꯗꯅꯤ ꯊꯥꯖꯒꯤ ꯊꯋꯥꯏ ꯑꯃꯗꯤ ꯀꯣꯔꯧ ꯅꯠꯇꯅ ꯊꯦꯝꯕꯗꯤ ꯀꯔꯤꯁꯨ ꯈꯪꯗꯦ ꯑꯗꯨꯒꯤ ꯃꯔꯝꯗ ꯈꯪꯕ ꯅꯠꯇꯦ ꯑꯁꯨꯝꯅ ꯑꯁꯨꯝ ꯊꯦꯡꯂꯕꯁꯨ ꯊꯦꯡꯅ ꯃꯤ ꯈꯔ ꯑꯃꯗꯤ ꯑꯁꯤꯐꯝꯗ ꯑꯁꯤ ꯂꯥꯛꯄꯁꯨ ꯌꯥꯎꯅꯔꯤ ꯏꯅꯧ ꯅꯧꯅ ꯏꯇꯦꯛ ꯇꯦꯛꯅ ꯂꯩꯈꯤꯗꯕ ꯑꯣꯏꯕꯅ ꯃꯌꯥꯝꯁꯨ ꯅꯨꯡꯉꯥꯏꯔꯝꯗꯦ ꯑꯗꯨꯕꯨ ꯃꯥꯏꯕ ꯑꯗꯨꯗꯤ ꯍꯪꯕ ꯐꯥꯎ ꯂꯥꯛꯂꯝꯗꯦ ꯅꯛꯁꯨ ꯅꯛꯅꯔꯤꯕꯅꯤ ꯃꯔꯥꯟ ꯑꯗꯨꯅ ꯂꯥꯛꯄ ꯉꯝꯂꯝꯗꯦ ꯑꯁꯨꯝꯅ ꯑꯍꯤꯡꯒꯤ ꯃꯇꯝ ꯑꯃꯨꯛ ꯑꯣꯏꯔꯛꯂꯦ ꯍꯪꯕ ꯂꯥꯛꯅꯕ ꯃꯌꯥꯝꯗꯨꯁꯨ ꯂꯣꯏꯅ ꯆꯠꯅꯈ꯭ꯔꯕ ꯃꯇꯝꯅꯤ ꯅꯨꯃꯤꯠ ꯑꯁꯤꯗꯤ ꯀꯣꯔꯧ ꯑꯃꯁꯨꯡ ꯊꯦꯝꯕ ꯏꯕꯦꯝꯍꯜ ꯑꯃꯁꯨꯡ ꯃꯈꯣꯏꯒꯤ ꯏꯃꯨꯡꯒꯤ ꯃꯤꯁꯤꯡ ꯊꯥꯖ ꯍꯣꯏꯒꯤ ꯌꯨꯝ ꯑꯁꯤꯗ ꯂꯦꯛꯄ ꯇꯥꯔꯝꯃꯤ ꯀꯣꯔꯧ ꯍꯟꯕ ꯑꯃꯗꯤ ꯊꯦꯝꯕ ꯂꯩꯀꯥꯏꯒꯤ ꯑꯉꯥꯡꯁꯤꯡ ꯈꯔꯒ ꯃꯄꯥꯟꯗ ꯇꯨꯝꯐꯝ ꯁꯦꯝꯗꯨꯅ ꯇꯨꯝꯂꯤ ꯀꯣꯔꯧ ꯉꯔꯥꯡ ꯅꯨꯡꯗꯥꯡꯁꯨ ꯇꯨꯝꯗꯕꯅ ꯇꯨꯝꯊꯈ꯭ꯔꯦ ꯄꯨꯡꯁꯤꯡꯗꯤ 12:30 ꯇꯥꯁꯤꯜꯂꯛꯂꯕꯅꯤ ꯅꯣꯡ ꯍꯦꯛ ꯉꯥꯟꯈ꯭ꯔꯕꯗꯤ ꯇꯧꯒꯗꯧꯔꯤꯕ ꯊꯕꯛꯁꯤꯡ ꯑꯗꯣ ꯄꯥꯡꯊꯣꯛꯄ ꯌꯥꯔꯣꯏꯗ꯭ꯔꯕꯅꯤ ꯊꯥꯖꯒꯤ ꯊꯋꯥꯏ ꯑꯗꯨꯅ ꯃꯌꯥꯝ ꯃꯔꯛ ꯑꯗꯨꯗꯒꯤ ꯀꯣꯔꯧꯕꯨ ꯇꯞꯅ ꯍꯧꯗꯣꯔꯛꯂꯤ ꯀꯣꯔꯧ ꯈꯪꯄ꯭ꯔꯦꯛ ꯈꯪꯅ ꯍꯧꯒꯠꯂꯛꯏ ꯊꯥꯖꯅ ꯍꯥꯏꯈꯤꯕ ꯋꯥꯁꯤꯡ ꯑꯗꯨꯗꯤ ꯑꯗꯨꯃꯛ ꯅꯤꯡꯁꯤꯡꯗꯨꯅ ꯂꯩꯔꯤꯕꯅꯤ ꯀꯣꯔꯧ ꯋꯥꯈꯜ ꯂꯥꯛꯂꯦ ꯀꯣꯔꯧ ꯃꯉꯥꯛ ꯁꯝꯗ ꯏꯕꯨꯙꯧꯅ ꯄꯤꯕꯤꯈꯤꯕ ꯏꯕꯨꯙꯧꯒꯤ ꯈ꯭ꯋꯥꯡꯁꯦꯠ ꯐꯤ ꯑꯗꯣ ꯌꯦꯠꯁꯤꯜꯂꯤ ꯊꯥꯖꯅ ꯋꯥꯔꯝ ꯄꯨꯝꯕ ꯑꯗꯣ ꯁꯤꯟꯅꯔꯦ ꯃꯈꯣꯏꯒꯤ ꯆꯨꯔꯤ ꯃꯈꯥ ꯑꯗꯨꯗꯒꯤ ꯍꯦꯟꯇꯣꯛꯅ ꯆꯠꯄ ꯌꯥꯗ꯭ꯔꯦ ꯊꯥꯖ ꯃꯍꯥꯛꯀꯤ ꯎꯁꯤꯟꯂꯪ ꯑꯗꯣ ꯐꯪꯕ ꯃꯇꯝ ꯑꯗꯨꯗꯅꯤ ꯃꯥꯒꯤ ꯑꯊꯣꯏ ꯑꯍꯦꯟꯕ ꯃꯇꯤꯛ ꯃꯉꯥꯜ ꯇꯧꯕ ꯉꯝꯕ ꯀꯌꯥ ꯑꯗꯣ ꯑꯣꯏꯔꯛꯀꯗꯕ ꯑꯗꯣ ꯀꯣꯔꯧ ꯀꯔꯤꯁꯨ ꯅꯥꯆꯤꯡꯗꯅ ꯗꯔꯤ ꯃꯄꯥꯜ ꯑꯗꯣ ꯍꯦꯛ ꯂꯥꯟꯊꯣꯔꯛꯄꯒꯅꯤ ꯃꯀꯣꯛ ꯌꯥꯎꯗꯕ ꯃꯈꯨꯠ ꯌꯥꯎꯗꯕ ꯃꯃꯤꯠ ꯅꯥꯝꯃ ꯌꯥꯎꯗꯕ ꯌꯦꯡꯕꯗ ꯆꯨꯖꯨꯡꯂꯕ ꯀꯌꯥ ꯑꯃ ꯎꯔꯛꯂꯦ ꯀꯣꯔꯧ ꯀꯔꯤꯁꯨ ꯈꯜꯂꯝꯗꯕ ꯑꯗꯣ ꯍꯧꯖꯤꯛꯇꯤ ꯀꯤꯕꯅ ꯃꯁꯥ ꯑꯗꯣ
निक्लबने तुंगलोमदगी थाजना दाखोरो कीगनो करिसु तौबा ngamloi मखोइना नंगी ngaksamda ibudogi khwangse phi ado yauribane मखोइना सोप ngamloi asumna hairi koro thogna ama hakhalakle koro bu hatlagi matagum tinu laimusing aduna koro bu lakna fana tawrakle adubu koro budi thokpa ngamlamde hainu pambi adugi manakta changduna lang ahingba ado koithi thirakle adubu thiba fanglamde phatraba laimu amana usha thudekuna korogi makokta tahalaklammi koro ngehak gyan manglami adubu iudogi fi adubudi thadoklamde koro ngehak gyan mangluraba matungda ngasaigi magi kokta takriba usha aduda lang ahingba ado yetuna yaurami prak prak lakthoklaga chensilakle thajgi manak tamna hatu hatu selakpa adudani koro khudi thiduna uptuna tusankhre makutta pairakpa lang ahingba ado makuttagi paithokirami mangakti yelakpa ibudogi khwangset phi adushu paithokre tanja chari khanduna tinu laimusing aduna hatnaba khanauk seram ado metpa horakle koro karibudi upai tawgani mamai mamit ado mang anapi kaduna makhong pring pring kautuna leiri tawriba mataw adu ubada kanbadi ngamjada thajigi thawai ado kaptuna khangli thaja kapna kapna makhadi yengthorakpadadi makhong manakta lang ahingba ado magi usin chinkiba ado taduna leirami adu shoklubadani angakpa mangal ama fawrakle thajigi thawai ado thajna tinmulai musing adubu tanthokirami koro busukan bire korogda asumna hairami dakoro ai mafamsida halaktripau nang khwangset phi ase thadoklamganu ko dakoro asi hairamlaga laman singningbana ngauraba thajigi thawai ado maghirami koro thajigi mating pangba ngamjare khanduna harau jerami ibudogi khwangset phi adubu khunjaduna magi tumfam aduda thajigi thawai adubu lakpa ngaijare thajigi thawai aduna makhoigi lam adugi paisa paibada maming chatpa tomal kauba amagi saktam oladuna maibgi yumda lai mantra jantra tauba haiba maibgi yum oibana thaja maibgi yum aduda changba makti ngamlamde thajana tomalgi khonjenda kanna hauna hauna maiba adubu hawdoklammi kona thangdadi kauba ado taraduna maiba ado mamit noiraduna hawgalai aduga asumna hairi kananuni thengrakasida kaidorajanuni amuk as ankreda khon khara kalamna usitana hairami aduga mamit pangthorakpadadi tomal chenjau paiba ado oirambadadi bebar torai hai inau tomal chendau paibanina kaigino aduda leplaga leiridubo chango kana kayobu yaurage nayamba kari mating pangjauge maiba adu senpam kharadi leire khanduna harau jerami tomalgi saktam amadi tomalgi khonjenda thajgi thawai aduna asumna hairi yamba aigi ichado kaidorage khangde tharo tharo onduna lehore lai oknaga male aduna tadigi manakta lakjabane yaragadi amukta lengusitada maiba aduna karigi yadani inauna hairadabo lao asumna sen pamana ngaurba amaiba ado mayumdagi thorakle thajigi thawai adudi haraurami laman singningba ado soidana ngamlagani khanduna thajigi thawai aduna hairi tada aigi khongse phajadra maiba aduna karigi fajadani inaudi paisa paibada nati fajabadasu maming saliponi asum ngangna makhongdi yenglubadadi makhong ado maning mamang onaduna leirami phatraba amaiba ado karino oiriba mawong ado khallaga mamaida yengubadadi mamai ado amuk thaja oiduna leirami maiba masammana chak yumkhre kibana su loirabane tawriba mataw aduda karino khangaktre makhong kanna su thoktrabani thajigi tawai aduna asumna hairi miphatta nangu soidana aina hatkani thajigi thawai ado shawrak tawna phibam shoklabi saktam ama amuk oirakle
ꯀꯔꯤꯒꯤ ꯑꯩꯕꯨ ꯂꯧꯅꯝ ꯇꯧꯗꯨꯅ ꯑꯁꯤꯕꯒꯤ ꯈꯌꯥꯠꯇ ꯏꯟꯁꯤꯟꯕꯤꯔꯤꯕ? ꯑꯁꯨꯝ ꯍꯥꯏꯗꯨꯅ ꯃꯥꯏꯕ ꯑꯗꯣ ꯊꯥꯖꯒꯤ ꯊꯋꯥꯏ ꯑꯗꯨꯅ ꯄꯥꯏꯗꯨꯅ ꯏꯜꯂꯤ꯫ ꯉꯥꯛꯄꯤꯐꯝ ꯂꯩꯇ꯭ꯔꯕ ꯃꯔꯥꯜ ꯑꯗꯣ ꯉꯥꯛꯄꯤꯌꯨ ꯍꯥꯏꯗꯨꯅ ꯊꯥꯖꯒꯤ ꯊꯋꯥꯏ ꯑꯗꯨꯗ ꯍꯥꯏꯖꯔꯛꯏ꯫ ꯊꯥꯖ ꯃꯥꯏꯕ ꯑꯗꯨꯒꯤ ꯆꯔꯝ ꯑꯗꯣ ꯃꯦꯠꯂꯒ ꯏꯁꯤꯡ ꯈꯔ ꯂꯩꯔꯤꯕ ꯈꯣꯡꯕꯥꯜ ꯑꯗꯨꯗ ꯅꯝꯁꯤꯜꯂꯤ꯫ ꯃꯥꯏꯕ ꯑꯗꯣ ꯎꯄꯥꯏ ꯂꯩꯇ꯭ꯔꯦ ꯃꯈꯣꯡ ꯀꯟꯅ ꯀꯥꯎꯔꯝꯂꯒ ꯑꯔꯣꯏꯕ ꯁꯣꯔ ꯍꯣꯟꯈ꯭ꯔꯦ꯫ ꯊꯥꯖ ꯅꯤꯡꯕ ꯊꯨꯡꯖꯔꯦ ꯈꯟꯗꯨꯅ ꯍꯔꯥꯎꯅ ꯀꯟꯅ ꯅꯣꯛꯂꯝꯃꯤ꯫ ꯃꯇꯝ ꯑꯗꯨꯗ ꯃꯥꯏꯀꯩ ꯀꯔꯣꯝꯗꯒꯤꯅꯣ ꯈꯪꯗꯅ ꯑꯁꯨꯝꯅ ꯍꯥꯏꯔꯛꯏ, ꯍꯧꯖꯤꯛꯇꯤ ꯏꯃꯣ ꯅꯪꯒꯤ ꯅꯤꯡꯕ ꯊꯨꯡꯖꯔꯕꯅꯤ꯫ ꯃꯔꯝ ꯑꯁꯤꯅ ꯅꯍꯥꯛ ꯂꯥꯏꯔꯝꯂꯦꯟꯗ ꯂꯥꯛꯄꯒꯤ ꯃꯇꯝ ꯑꯣꯏꯔꯛꯂꯦ꯫ ꯂꯥꯛꯂꯣ ꯂꯥꯛꯂꯣ꯫ ꯑꯁꯨꯝ ꯂꯥꯎꯔꯛꯄ ꯑꯗꯨꯗꯗꯤ ꯊꯥꯖ ꯄꯟꯊꯕ ꯇꯧꯗꯨꯅ ꯀꯣꯔꯧꯒꯤ ꯃꯅꯥꯛꯇ ꯂꯥꯛꯏ꯫ ꯀꯣꯔꯧꯁꯨ ꯊꯥꯖꯕꯨ ꯎꯔꯦ꯫ ꯊꯥꯖꯒꯤ ꯃꯅꯥꯛꯇ ꯀꯣꯔꯧ ꯆꯪꯁꯤꯜꯂꯤ꯫ ꯊꯥꯖꯒꯤ ꯊꯋꯥꯏ ꯑꯗꯨꯅ ꯑꯁꯨꯝꯅ ꯍꯥꯏꯔꯛꯏ, ꯏꯇꯥ ꯀꯣꯔꯧ, ꯃꯄꯣꯛ ꯑꯁꯤꯗꯤ ꯅꯪꯒꯤ ꯇꯝꯂꯝꯗ꯭ꯔꯦ꯫ ꯃꯊꯪꯒꯤ ꯃꯄꯣꯛꯇ ꯅꯪꯕꯨ ꯑꯩꯇꯒꯤ ꯑꯣꯏꯖꯒꯦꯀꯣ꯫ ꯑꯁꯨꯝ ꯍꯥꯏꯅꯔꯤꯉꯩ ꯎꯆꯦꯛ ꯈꯣꯡꯂꯛꯂꯦ꯫ ꯊꯥꯖꯒꯤ ꯁꯛꯇꯝ ꯑꯗꯣ ꯃꯃꯤ ꯁꯥꯝꯂꯛꯂꯦ꯫ ꯗꯥ ꯀꯣꯔꯧ, ꯅꯪꯕꯨ ꯅꯨꯡꯁꯤꯕꯗꯤ ꯂꯦꯡꯗꯅ ꯂꯩꯔꯁꯅꯨ꯫ ꯅꯪꯒꯤ ꯃꯇꯦꯡꯅ ꯇꯣꯜꯂꯕ ꯊꯋꯥꯏꯁꯤꯒꯤ ꯄꯣꯛꯂꯣꯏꯐꯝ ꯌꯧꯕ ꯉꯝꯖꯔꯒꯦ꯫ ꯑꯁꯨꯝ ꯍꯥꯏꯔꯝꯂꯒ ꯊꯥꯖꯒꯤ ꯊꯋꯥꯏ ꯑꯗꯣ ꯃꯥꯡꯈ꯭ꯔꯦ꯫ ꯀꯣꯔꯧ ꯊꯥꯖꯕꯨ ꯀꯧꯗꯨꯅ ꯀꯞꯂꯛꯂꯦ꯫ ꯃꯌꯥꯝꯁꯨ ꯍꯧꯒꯠꯅꯔꯛꯂꯦ꯫ ꯀꯣꯔꯧꯕꯨ ꯊꯦꯝꯖꯤꯟꯕꯤꯔꯦ꯫ ꯀꯣꯔꯧꯗ ꯊꯣꯛꯂꯤꯕ ꯊꯧꯗꯣꯛ ꯑꯁꯦ ꯀꯅꯥꯗꯁꯨ ꯍꯥꯏꯗꯅ ꯂꯣꯠꯁꯤꯟꯗꯨꯅ ꯑꯗꯨꯃꯛ ꯊꯝꯈꯤꯔꯝꯃꯤ꯫ ꯑꯁꯨꯝꯅ ꯊꯥꯖꯒꯤ ꯃꯊꯧ ꯃꯉꯝꯁꯨ ꯂꯣꯏꯈ꯭ꯔꯦ꯫ ꯈꯨꯟ ꯑꯗꯨꯁꯨ ꯀꯔꯤꯁꯨ ꯇꯧꯔꯛꯈꯤꯗ꯭ꯔꯦ꯫ ꯋꯥꯔꯤ ꯑꯁꯤ ꯃꯇꯥꯡꯁꯤꯗ ꯂꯣꯏꯖꯔꯦ꯫ ꯋꯥꯔꯤ ꯑꯁꯤ ꯄꯥꯊꯣꯛꯆꯕ ꯃꯇꯝꯗ ꯁꯣꯏꯈꯤꯕ ꯉꯥꯝꯈꯤꯕ ꯀꯌꯥ ꯌꯥꯎꯔꯕꯁꯨ ꯃꯌꯥꯝꯅ ꯉꯥꯛꯄꯤꯌꯨ꯫ ꯑꯗꯨꯝ ꯑꯣꯏꯅꯃꯛ ꯃꯌꯥꯝꯅ ꯅꯨꯡꯁꯤꯕꯤꯗꯨꯅ ꯆꯦꯅꯦꯜ ꯑꯁꯤꯕꯨ ꯃꯇꯝ ꯄꯨꯝꯅꯃꯛꯇ ꯁꯄꯣꯔꯠ ꯇꯧꯕꯤꯌꯨ꯫